ꯍꯜꯂꯣ, ꯏꯆꯤꯜ ꯏꯅꯥꯎ ꯃꯌꯥꯝ꯫ ꯃꯌꯥꯝ, ꯑꯩꯈꯣꯏ ꯉꯁꯤ ꯄꯨꯈ꯭ꯔꯤ ꯆꯧꯒꯤ ꯉꯥ ꯐꯥꯔꯤꯑꯕ꯫ ꯑꯗꯨꯒꯤ ꯑꯩꯈꯣꯏꯁꯨ ꯉꯥ ꯐꯥꯕ ꯂꯥꯛꯏꯅꯦ꯫ ꯑꯁ, ꯑꯃ ꯄꯥꯏ ꯃꯇꯨꯡꯁꯤ ꯑꯩꯈꯣꯏ ꯗꯥꯅꯦ, ꯑꯩꯈꯣꯏ ꯃꯥꯁꯤ ꯆꯠꯂꯦ꯫ ꯑꯩꯈꯣꯏ ꯃꯥꯅꯦ, ꯑꯩꯈꯣꯏꯒꯤ ꯄꯨꯂꯞ ꯂꯥꯛꯏꯅꯤ꯫ ꯃꯤꯌꯥꯝꯁꯤ ꯌꯦꯡꯉꯨꯔꯦꯗꯅ꯫ ꯃꯌꯥꯏꯗꯒ ꯀꯨꯝꯃꯦ꯫ ꯂꯣꯡꯎꯞ ꯂꯩꯇꯕꯩꯅꯦ꯫ ꯇꯣꯛꯑꯣ ꯌꯥꯔꯦ, ꯑꯝꯇ ꯉꯥꯡꯒꯅꯨ꯫ ꯑꯝꯇ ꯃꯌꯥꯏꯗꯒ ꯀꯨꯝꯃꯒ ꯁꯣꯜꯂꯤꯁꯦ ꯑꯩꯅ꯫ ꯆꯠꯀꯦ꯫ ꯑꯁ, ꯃꯤꯌꯥꯝꯁꯦ꯫ ꯀꯥꯏ ꯂꯩꯒꯦ ꯑꯩꯈꯣꯏ ꯃꯥ? ꯂꯥꯡꯒꯅꯨ꯫ ꯍꯔꯥꯎꯔꯤꯅꯤꯅꯦ꯫ ꯑꯩꯈꯣꯏ ꯃꯥ ꯀꯥꯏꯗ ꯐꯥꯔꯦ? ꯀꯗꯥꯏꯅꯣ ꯑꯩꯈꯣꯏ ꯃꯥꯕꯣ? ꯀꯥꯏꯅꯣ ꯌꯥꯝ ꯂꯥꯞꯅ ꯀꯜꯂꯤꯁꯤꯅ ꯁꯤꯅ? ꯁꯤ ꯅꯠꯇ꯭ꯔꯣ? ꯍꯥꯎ꯫ ꯑꯩꯈꯣꯏ ꯏꯅꯝꯃꯗꯤ? ꯏꯕꯥꯏ ꯑꯅꯤ ꯂꯩꯇꯦ꯫ ꯏꯕꯥꯏ ꯑꯅꯤ꯫ ꯉꯥꯏꯈꯣꯀꯣ꯫ ꯀꯅꯥꯒꯤꯅꯣ? ꯑꯦ, ꯌꯥꯏꯌꯦ꯫ ꯑꯩ ꯑꯣꯏꯅ ꯀꯨꯝꯁꯤꯔꯥ? ꯗ ꯁꯣꯜꯂꯣ ꯌꯥꯅꯤ꯫ ꯑꯦ, ꯉꯥꯆꯤꯛ ꯑꯃ ꯌꯥꯎꯔꯦ, ꯉꯥꯆꯤꯛ ꯑꯆꯧꯕ ꯑꯃ ꯌꯥꯎꯔꯦ꯫ ꯉꯥꯆꯤꯛ ꯑꯆꯧꯕ ꯑꯃ ꯌꯥꯎꯔꯦ꯫ ꯏꯃꯥ, ꯄꯜ ꯂꯩꯊꯣꯛꯈ꯭ꯔꯦ꯫ ꯃꯁꯤꯅ ꯄꯟꯈ꯭ꯔꯦꯅꯦ꯫ ꯍꯣꯏꯌꯦ꯫ ꯀꯩꯒꯤ? ꯅꯥꯇꯣꯟ ꯀꯩꯗꯧꯔꯕ? ꯁꯣꯜꯂꯨꯅꯦ꯫ ꯑꯩ ꯀꯨꯝꯃꯨꯔꯥ? ꯑꯩ ꯉꯝꯃꯣꯏꯌꯦ, ꯏꯔꯣꯏ ꯍꯩꯇꯤꯌꯦ꯫ ꯆꯥꯎꯋꯦ꯫ ꯑꯩꯈꯣꯏ ꯃꯥ ꯍꯣꯏꯗꯤ ꯗꯥꯎ ꯌꯥꯗꯝꯅꯤ, ꯁꯨꯡꯌꯥꯎ ꯌꯥꯎꯗꯝꯅꯤ ꯑꯆꯧꯕ ꯆꯍꯤ ꯈꯨꯗꯤꯡꯒꯤ꯫ ꯏꯁ, ꯑꯩꯈꯣꯏꯒꯤꯁꯨ ꯑꯣꯏꯔꯝꯃꯣꯏ ꯑꯗꯨꯗꯤ꯫ ꯏꯅꯝꯃ ꯀꯅꯥꯏꯅꯣꯕ? ꯏꯅꯝꯃꯕꯨ ꯈꯪꯗꯦ꯫ ꯉꯥꯗꯤ ꯑꯃꯐꯥꯎꯁꯨ ꯌꯥꯎꯔꯨꯗꯦ ꯕꯥꯔꯇꯤꯟꯅꯦꯅ꯫ ꯑꯗꯨꯒ ꯑꯝꯇ ꯁꯣꯜꯂꯣ꯫ ꯅꯨꯡꯉꯥꯏꯅꯤꯅꯦ, ꯀꯩꯗꯧꯅꯣ? ꯏꯟ ꯃꯆꯥ ꯄꯤꯛꯇ꯭ꯔꯨꯁꯤꯗꯕꯨ꯫ ꯏꯟ ꯃꯆꯥ ꯄꯤꯛꯇ꯭ꯔꯨꯁꯤꯗꯕꯨ꯫ ꯏꯟ ꯃꯆꯥ ꯄꯤꯛꯇ꯭ꯔꯨꯁꯤꯕꯨ꯫ ꯃꯤ ꯂꯣꯡꯎꯞ ꯄꯨ ꯄꯨ ꯂꯥꯛꯏꯁꯦ꯫ ꯄꯣꯔꯛꯄꯅꯤ꯫ ꯃꯌꯥꯝꯁꯦ ꯌꯦꯡꯉꯣꯕ꯫ ꯌꯦꯡꯒꯦ, ꯌꯦꯡꯒꯦ, ꯌꯦꯡꯒꯦ ꯅꯪꯒꯤ ꯗꯥꯎ꯫ ꯃꯆꯥ ꯉꯥꯛꯇ꯫ ꯇꯨꯡꯍꯟꯕꯤ ꯉꯍꯥꯟ ꯇꯨꯡꯍꯟꯕꯤ ꯑꯆꯧ ꯑꯆꯧꯕ ꯌꯥꯝ ꯂꯩꯍꯧꯕꯅꯦꯕ꯫ ꯑꯩꯈꯣꯏ ꯃꯁꯨꯗꯣ ꯀꯗꯥꯏꯅꯣ? ꯆꯠꯈ꯭ꯔꯦꯗ ꯑꯩꯈꯣꯏ ꯕꯥꯒ꯫ ꯑꯁꯤ ꯇꯧꯅꯤꯡꯉ ꯑꯁꯤ꯫ ꯑꯁ, ꯌꯥꯔꯣꯏ꯫ ꯑꯗꯨꯃꯥꯏꯅ ꯇꯧ ꯂꯩꯕ ꯃꯇꯝ ꯅꯠꯇꯦ꯫ ꯏꯁ, ꯏꯁ꯫ ꯌꯥꯔꯦ, ꯉꯥ ꯆꯦꯟꯈꯤꯕꯅ ꯍꯥꯜꯂꯅꯤ꯫ ꯃꯤꯅ ꯊꯥꯈ꯭ꯔꯦ꯫ ꯂꯧꯈꯠꯅꯕ ꯍꯣꯠꯅꯩꯉꯥꯏꯗ꯫ ꯇꯧꯅ ꯇꯧꯖꯅꯤꯡꯉꯤꯁꯤꯒ꯫ ꯑꯁ, ꯌꯦꯡꯉꯣ, ꯃꯣꯏ ꯀꯩꯅꯣꯅ ꯇꯥꯗꯅ ꯑꯃ ꯄꯥꯏꯁꯣ꯫ ꯗꯥ, ꯀꯩ ꯉꯥꯅꯣ ꯁꯤꯕꯣ? ꯃꯥ, ꯑꯁꯤ ꯀꯩ ꯉꯥꯅꯣ ꯗꯥ? ꯌꯦꯡꯉꯣ, ꯃꯣꯏ ꯇꯥꯗꯅ ꯄꯥꯏꯁꯦ꯫ ꯀꯣꯔꯤ꯫ ꯑꯁ, ꯆꯥꯎꯔꯦꯅꯦ꯫ ꯀꯥꯔꯛꯑꯣ, ꯅꯪ ꯀꯥꯔꯛꯑꯣ꯫ ꯅꯪꯁꯦ ꯑꯁꯤ ꯇꯧꯅꯤꯡꯉꯒ ꯑꯁꯤꯗ ꯑꯁꯤ ꯁꯦꯝꯕꯤꯔꯒꯦ ꯍꯥꯏꯕ꯫ ꯗꯥ, ꯁꯤ ꯇꯧꯔꯣ꯫ ꯁꯦꯝꯃꯣ, ꯁꯦꯝꯃꯣ, ꯀꯨꯝꯃꯣ꯫ ꯀꯥꯟꯅꯔꯣꯏ, ꯆꯥꯛꯈꯨꯝꯅꯦ, ꯂꯥꯛꯅꯤ, ꯀꯞ ꯑꯝꯇ ꯄꯤ꯫ ꯃꯃꯥ ꯃꯆꯥꯁꯦ ꯁ꯭ꯋꯥꯏꯗ ꯀꯩꯗꯧꯔꯤꯅꯣ? ꯃꯃꯥ ꯃꯆꯥꯁꯦ ꯁ꯭ꯋꯥꯏꯗ ꯉꯥ ꯐꯥꯃꯤꯟꯅ ꯂꯩꯔꯝꯃꯦꯕ꯫ ꯑꯩꯈꯣꯏ ꯏꯅꯝꯃ ꯀꯗꯥꯏꯗꯤ? ꯐꯥꯏ ꯍꯥꯏꯗꯤ꯫ ꯑꯁ꯫ ꯑꯩꯈꯣꯏ ꯏꯅꯝꯃꯒ꯫ ꯂꯥꯛꯏꯅꯣꯕ? ꯑꯁ, ꯑꯩꯈꯣꯏ ꯃꯥꯅ, ꯍꯥ? ꯂꯩꯌꯣꯃꯤ ꯅꯪꯕꯣ꯫ ꯏꯜ ꯑꯃ ꯂꯩꯍꯧꯋꯦ꯫ ꯇꯨꯃꯤ ꯚꯤꯗꯤꯑꯣ ꯀꯣꯜ ꯇꯧꯔꯛꯑꯦ꯫ ꯑꯩꯈꯣꯏ ꯃꯥꯅꯦ꯫ ꯀꯩꯅꯣ, ꯉꯥ ꯃꯨꯟꯅꯩꯔꯥ? ꯉꯥ ꯃꯨꯟꯅꯩꯔꯥ ꯑꯗꯥꯏꯗ? ꯆꯥꯎꯋꯦꯍꯦ, ꯏꯅꯦ ꯏꯟꯁꯤꯗꯤ꯫ ꯏꯅꯝꯃ! ꯏꯅꯝꯃ, ꯏꯃꯥꯅ ꯏꯟ ꯆꯤꯡ ꯊꯥꯐꯝ ꯂꯩꯈꯤꯕ꯭ꯔꯥꯌꯦ? ꯃꯆꯥ ꯑꯃ ꯂꯩꯍꯧꯋꯦ ꯏꯟ꯫ ꯑꯩꯈꯣꯏ ꯗꯥ ꯊꯥꯎ ꯌꯥꯗꯦꯕ ꯃꯌꯥꯏ ꯀꯨꯝꯃꯒ꯫ ꯀꯔꯥꯏ? ꯀꯗꯥꯏ ꯏꯟꯅꯣꯕ? ꯁꯤ ꯊꯧꯔꯤꯁꯤꯔꯣ? ꯍꯦ, ꯑꯩ ꯐꯥꯗꯣꯔꯦ꯫ ꯁꯦ, ꯌꯦꯡꯉꯨꯁꯦ꯫ ꯑꯃꯇꯪ ꯇꯧꯋꯦ ꯊꯧꯔꯤꯗꯣ ꯌꯦꯡꯉꯨ꯫ ꯑꯗꯨ ꯄꯥꯏꯕ ꯅꯨꯡꯉꯥꯏꯗꯧꯕ ꯑꯃ ꯇꯧ꯫ ꯑꯁ, ꯃꯌꯥꯏꯗ ꯉꯥ ꯑꯆꯧꯕ ꯄꯥꯛ ꯐꯥꯗ ꯖꯥꯠꯂꯣ ꯍꯟꯗꯛꯇꯤ? ꯁꯤ ꯊꯝꯒꯦꯀꯣ꯫ ꯀꯗꯥꯏ ꯃꯌꯥꯏ ꯀꯨꯝꯃ ꯇꯧꯔꯤꯁꯦ? ꯑꯩꯈꯣꯏ ꯏꯅꯝꯃꯁꯦ ꯌꯥꯝ ꯐꯖꯩ꯫ ꯍꯥ? ꯁꯥꯡꯃꯟꯕꯩꯔꯣ ꯇꯥꯗ? ꯏꯅꯝꯃ, ꯅꯪ ꯉꯥ ꯇꯨꯡꯍꯟꯕꯤ ꯐꯥꯗ꯭ꯔꯤꯕꯣ? ꯑꯃ ꯉꯧꯔ ꯆꯥꯊꯣꯛꯈ꯭ꯔꯦ꯫ ꯑꯁ, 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 ꯏꯃꯥ, ꯏꯃꯥ, ꯏꯃꯥ꯫ ꯃꯝꯗꯅꯦ꯫ ꯑꯩ, ꯄꯣꯔꯣꯝꯅ ꯂꯥꯛꯑꯦ꯫ ꯂꯥꯏ, ꯂꯥꯏ, ꯂꯥꯏ꯫ ꯀꯩꯅꯣ? ꯊꯥꯡ ꯄꯣꯔꯛꯑꯕꯣ, ꯁꯨꯅꯤꯌꯥ? ꯁꯨꯅꯤꯌꯥ, ꯊꯥꯡ ꯄꯣꯔꯛꯑꯕꯣ? ꯉꯥ ꯑꯆꯧꯕ ꯃꯥꯜꯂꯛꯏꯁꯦ ꯌꯦꯡꯉꯨꯅꯦ, ꯈꯨꯆꯥꯎꯁꯦ ꯌꯦꯡꯉꯨ꯫ ꯅꯣꯡ ꯇꯥꯔꯦ꯫ ꯗꯥ ꯕꯥꯔꯇꯤꯟ ꯂꯪꯉꯧꯔꯥ? ꯕꯥꯔꯇꯤꯟ꯫ ꯀꯩꯒꯤ? ꯃꯤ ꯁꯣꯟꯅꯩꯗꯨ ꯃꯌꯥꯝꯗꯨ ꯎꯗ꯭ꯔꯣ? ꯅꯪ ꯃꯉꯥ ꯌꯥꯏꯗꯨ ꯂꯧꯁꯜꯂꯨ ꯌꯥꯗ꯭ꯔꯣ ꯀꯩꯅꯣ? ꯏꯅꯝꯃ꯫ ꯌꯥ, ꯃꯥꯏ ꯀꯥꯏ꯫ ꯑꯌꯣꯛ ꯉꯥ ꯌꯥꯝ ꯆꯥꯎꯗꯕ ꯃꯆꯥ ꯌꯥꯎꯔꯒ ꯐꯥꯅꯕꯁꯤꯡꯗꯣ ꯑꯗꯨꯝ ꯃꯌꯥꯝ ꯈꯣꯝꯃ ꯂꯥꯛꯄꯗꯣ ꯄꯤꯊꯣꯛꯄꯤꯔꯣꯀꯣ꯫ ꯃꯌꯥꯏꯗꯒ ꯁꯥꯟꯅꯩ ꯌꯥꯝ ꯁ꯭ꯇꯩꯖ꯫ ꯆꯠꯈꯤ, ꯂꯣꯏ ꯃꯣꯠꯂꯦ꯫ ꯌꯥꯗ꯭ꯔꯦ꯫ ꯑꯁ, ꯆꯠꯂꯣ ꯍꯥꯏꯕ, ꯅꯪ ꯀꯩꯗꯧ ꯂꯥꯛꯏꯅꯣ? ꯍꯩꯃꯥ꯫ ꯀꯨꯜꯂꯣ, ꯑꯗꯨꯁꯨ ꯇꯨꯃꯤꯟ ꯀꯨꯜꯂꯣ꯫ ꯑꯩ ꯁꯣꯟꯅꯤꯡꯉꯦꯅꯦ꯫ ꯑꯩ ꯁꯣꯟꯅꯤ ꯑꯝꯇ ꯇꯥꯗꯦ ꯃꯆꯥꯁꯦ꯫ ꯁ꯭ꯋꯥꯏꯗ ꯁꯣꯟ ꯌꯥꯅꯤꯗ꯫ ꯅꯪ ꯁꯨꯔꯟꯅ ꯂꯣꯡꯉꯣ, ꯉꯥꯏꯈꯣ, ꯁꯨꯔꯟꯅ ꯂꯣꯡꯉꯣ ꯄꯣꯔꯛꯄꯒ ꯑꯩ ꯁꯣꯜꯂꯒꯦ꯫ ꯉꯅꯥꯎ ꯑꯃꯈꯛ ꯀꯜꯂꯦ꯫ ꯁꯨꯔꯖꯁꯦ ꯂꯥꯛꯇꯦꯗ꯫ ꯕꯣꯔꯥꯁꯦ ꯋꯥꯡꯉꯦ꯫ ꯁꯣꯟ ꯌꯥꯏꯈꯣ꯫ ꯅꯪꯒꯤꯗꯨꯒ ꯈꯤꯇꯪꯒ ꯇꯛꯀ ꯍꯥꯏꯖꯤꯜꯂ ꯌꯥꯅꯤ꯫ ꯅꯪꯒꯤꯗꯣ ꯁꯣꯝꯗ ꯈꯔꯇꯒ ꯍꯥꯏꯖꯤꯜꯂꯣ, ꯑꯗꯨ ꯌꯥꯅꯤ꯫ ꯌꯥꯅꯤꯅꯦ, ꯃꯌꯥꯝ ꯆꯜꯂꯤ꯫ ꯐꯣꯟ ꯇꯧꯈ꯭ꯔꯁꯤꯔꯣ ꯑꯗꯣꯝꯗ? ꯍꯧꯖꯤꯛꯀꯤ ꯄꯣꯔꯣꯝꯗꯣꯏꯅꯦ꯫ ꯌꯦꯡꯒꯦ ꯑꯝꯇ꯫ ꯀꯗꯥꯏꯅꯣ ꯍꯧꯖꯤꯛꯀꯤꯗꯨꯕꯣ? ꯏꯍꯦ꯫ ꯏꯅꯦꯗꯤ ꯐꯕꯨꯡꯉꯥ ꯑꯆꯧ ꯑꯆꯧꯕ ꯃꯌꯥꯝ ꯐꯥꯏ꯫ ꯄꯧꯔꯥꯁꯦ ꯀꯩꯅꯣꯝꯃ ꯋꯥꯡꯃꯟꯕꯒꯤ ꯑꯣꯏꯗꯧ ꯃꯥꯜꯂꯦ꯫ ꯉꯥꯃꯨ ꯑꯃ ꯌꯥꯎꯔꯦ, ꯅꯥꯏꯅꯣꯟ ꯉꯥꯃꯨ ꯍꯥꯏꯕ꯭ꯔꯥ ꯀꯩꯅꯣ꯫ ꯉꯁꯥꯏꯒꯤ ꯄꯧꯔꯥꯗꯣ ꯄꯨꯊꯣꯛꯈ꯭ꯔꯕ? ꯑꯗꯨꯅ ꯑꯗꯨꯃꯥꯏꯅ ꯏꯌꯥꯡ ꯌꯥꯡꯉꯦ꯫ ꯂꯩꯔꯝꯃꯦꯅꯦ ꯇꯧꯅꯩꯁꯦ꯫ ꯍꯥꯎꯁꯤ ꯑꯃꯨꯛ ꯂꯥꯎꯕ꯫ ꯑꯩ ꯉꯥꯅꯨꯗꯤ ꯌꯥꯝꯗꯦ, ꯑꯗꯨ ꯇꯧꯕꯅꯤ꯫ ꯀꯗꯥꯏ? ꯃꯤꯗꯣ ꯁꯅꯩ ꯁꯥ ꯌꯥꯝꯃꯤꯀꯣ꯫ ꯌꯥꯎꯔꯦ, ꯌꯥꯎꯔꯦ, ꯌꯥꯎꯔꯦ꯫ ꯌꯥꯔꯣꯏ, ꯇꯨꯡꯒꯣꯟ ꯌꯥꯎꯗꯅ꯫ ꯑꯗꯨꯝ ꯂꯛꯀꯅꯤ, ꯑꯗꯨꯝ ꯁꯣꯜꯂꯣ꯫ ꯑꯩ ꯁꯣꯟꯗꯣꯏꯅꯦ꯫ ꯁꯨꯔꯠ, ꯀꯩꯅꯣꯒꯤ ꯂꯩꯔꯝꯗ꯭ꯔꯦꯌꯦ, ꯂꯣꯡꯎꯞꯇꯣ꯫ ꯑꯃꯗ ꯑꯃꯨꯛ ꯍꯪꯍꯟꯈꯤ꯫ ꯁꯦꯔ꯫ ꯂꯣꯡꯎꯞ ꯑꯝꯇ ꯂꯩꯅꯗꯕ꯭ꯔꯥ? ꯗꯥ, ꯗꯥ, ꯅꯪꯅꯤ ꯀꯧꯔꯤꯁꯦ꯫ ꯑꯗꯨ ꯀꯟꯅ ꯀꯧꯏꯗꯣ꯫ ꯏꯁ, ꯏꯁ, ꯃꯥꯏ ꯀꯟꯅ ꯈꯜꯂꯛꯏꯍꯦ꯫ ꯏꯃꯥ, ꯏꯃꯥ, ꯄꯣꯔꯣꯝ ꯑꯆꯧꯕ ꯑꯃ ꯌꯥꯎꯔꯦ꯫ ꯄꯣꯔꯣꯝ, ꯅꯪꯗꯤ ꯁꯨꯡꯐꯥ ꯐꯥꯗꯦ꯫ ꯄꯣꯔꯣꯝ ꯌꯥꯎꯕꯩ꯫ ꯆꯦ ꯂꯥꯎ ꯅꯥꯟꯊꯣꯛꯈꯤꯅꯤꯀꯣ꯫ ꯅꯥꯟꯈꯤꯅꯤꯀꯣ ꯆꯦ ꯅꯪꯗꯣ꯫ ꯍꯣꯏ, ꯁꯣꯝꯗ ꯂꯥꯡꯉꯦ꯫ ꯁꯣꯝꯗ ꯂꯥꯡꯉꯦ, ꯁꯣꯝꯗ꯫ ꯈꯨꯆꯥꯎꯁꯦ꯫ ꯈꯨꯆꯥꯎꯁꯦ ꯌꯦꯡꯉꯨ ꯄꯣꯔꯣ꯫ ꯑꯁ, ꯑꯁ꯫ ꯉꯥ ꯈꯨꯐꯥꯒꯗꯤ ꯃꯊꯤ ꯊꯣꯛꯑꯕ ꯑꯁꯤꯗꯒꯤꯗ꯫ ꯅ ꯄꯣꯔꯣꯝ ꯑꯃ ꯌꯥꯎꯔꯣ ꯑꯩꯈꯣꯏꯁꯨ꯫ ꯉꯔꯥꯡꯅ ꯈꯪꯉꯝꯃꯗꯤ ꯌꯦꯡꯉꯨ꯫ ꯑꯁ, ꯄꯣꯔꯣꯝ ꯌꯥꯝ ꯐꯥꯏꯌꯦ꯫ ꯁꯤꯔꯣꯏ, ꯁꯤꯔꯣꯏ, ꯁꯦꯟꯗꯟꯗ ꯇꯣꯡꯉ ꯀꯃꯥꯏꯅ ꯁꯤꯔꯣꯏꯌꯦ꯫ ꯃꯁꯛꯁꯤꯒ ꯇꯩ꯫ ꯑꯩꯈꯣꯏ ꯏꯅꯝꯃ ꯌꯦꯡꯉꯨ ꯇꯨꯄꯤꯁꯤꯒ꯫ ꯑꯁ, ꯑꯁ, ꯑꯃꯔꯣꯝ ꯀꯤꯟ ꯊꯤꯟꯖꯜꯂꯦ꯫ ꯀꯃꯟꯅꯤꯅꯦ, ꯆꯥꯎꯏꯅꯦ꯫ ꯑꯁꯗ, ꯂꯣꯡꯎꯞꯇꯣ ꯂꯩꯔꯗꯤ꯫ ꯃꯤꯌꯥꯝꯁꯦ ꯁꯤ ꯌꯨꯝꯊꯣꯡ ꯈꯨꯗꯤꯡꯒꯤ ꯑꯃꯃꯝ ꯈꯛꯇꯅꯦꯕ ꯊꯣꯛꯍꯜꯂꯤꯁꯦ꯫ ꯑꯁ, ꯅꯆꯤꯟ ꯅꯅꯥꯎꯒꯤ ꯏꯟꯁꯤꯗꯤ꯫ ꯆꯔꯥꯡ ꯑꯣꯏꯅ ꯂꯥꯛꯑꯦ ꯑꯩꯅ꯫ ꯑꯌꯥ, ꯏꯅꯝꯃ ꯅꯪ ꯃꯤꯠ ꯇꯥꯡꯅ ꯂꯥꯛꯆꯕꯁꯦ ꯊꯥꯗꯈ꯭ꯔꯦ ꯑꯃꯨꯛ ꯏꯁꯤꯡꯗ꯫ ꯑꯣ, ꯈꯨꯠꯅ ꯐꯥꯖꯕꯅ ꯏꯁꯥꯏꯅꯦꯌꯦ ꯗꯥ, ꯂꯣꯡꯎꯞꯇꯣ ꯂꯩꯔꯗꯤ꯫ ꯆꯥꯛ ꯊꯣꯡꯉꯕꯣ? ꯍꯥ? ꯑꯁ, ꯑꯩꯗꯣ ꯑꯩꯈꯣꯏ ꯆꯥꯛ ꯆꯥꯄꯨꯀꯣ ꯍꯥꯏꯈꯤꯕꯅꯦ꯫ ꯑꯁ, ꯅꯕꯥꯅꯤ, ꯏꯃꯥ, ꯐꯕꯨꯡ ꯉꯥ ꯐꯖꯕ ꯑꯃꯗꯤ ꯌꯥꯎꯔꯦ꯫ ꯑꯩ ꯉꯁꯥꯏ ꯐꯥꯈꯤꯕ ꯉꯥꯈꯩ꯫ ꯑꯁ, ꯑꯩꯅ, ꯑꯁ꯫ ꯍꯥ? ꯂꯣꯏ ꯐꯧꯗꯣꯛ ꯂꯩꯔꯝꯃꯦ꯫ ꯑꯁ, ꯁꯤꯗ ꯍꯩꯅꯧ ꯑꯉꯥꯡꯕ ꯐꯖꯕ ꯑꯃꯁꯨ ꯄꯥꯜꯂꯦ꯫ ꯑꯩ ꯍꯥꯏꯗꯤ ꯍꯦꯛꯇ ꯍꯩꯅꯧꯁꯦ꯫ ꯍꯩꯅꯧꯁꯤꯗꯤ꯫ ꯀꯥꯏꯗꯩ ꯍꯩꯅꯧꯅꯣ ꯍꯥꯏꯁꯦ? ꯑꯁꯤ ꯍꯩꯅꯧ ꯃꯨꯜꯂꯦ꯫ ꯃꯌꯥꯝ ꯂꯩꯗꯨꯗꯤ꯫ ꯀꯥꯏ? ꯆꯤꯡꯗꯒꯤ꯫ ꯂꯣꯏꯔꯦ, ꯍꯥꯀꯠꯆꯕꯅꯁꯨ ꯏꯁꯤꯡ꯫ ꯑꯩꯌꯥ꯫ ꯑꯩꯈꯣꯏ ꯃꯥꯗꯤ ꯔꯧ ꯃꯆꯥ ꯃꯆꯥ ꯐꯅꯌꯥꯝ ꯐꯥ ꯂꯩꯔꯝꯃꯦꯕ꯫ ꯑꯌꯥ, ꯂꯣꯡꯉꯦ, ꯔꯧ ꯑꯅꯤ ꯂꯣꯡꯉꯦ꯫ ꯂꯣꯡꯉꯦ, ꯂꯣꯡꯖꯔꯣ ꯍꯦ꯫ ꯑꯦ꯫ ꯐꯟ ꯉꯝꯕ꯭ꯔꯣ? ꯃꯤ ꯃꯁꯥꯏ ꯂꯣꯡꯖꯔꯣ꯫ ꯂꯣꯡꯉꯗꯤ ꯂꯧꯊꯣꯛꯈ꯭ꯔꯗꯧꯅꯤ ꯀꯩꯅꯣ꯫ ꯉꯥꯛꯇꯪ ꯊꯝꯒꯣꯅꯦꯍꯦ꯫ ꯊꯝꯃꯣ, ꯑꯗꯨꯝ ꯊꯝꯃꯣ, ꯑꯗꯨꯝ ꯊꯝꯃꯣ꯫ ꯄꯨꯈ꯭ꯔꯤ ꯂꯩꯕ꯭ꯔꯣ? ꯅꯠꯇꯦ, ꯎꯞꯊꯣꯛꯀꯦꯕ꯫ ꯂꯣꯡꯉꯤ ꯁꯨꯃꯥꯏꯅ꯫ ꯁꯟ ꯀꯠꯂꯣ, ꯁꯟ ꯀꯠꯂꯣ꯫ ꯑꯗꯞ ꯇꯧꯔꯦ꯫ ꯉꯥ ꯑꯣꯟꯕ꯭ꯔꯥ ꯌꯦꯡꯉꯣ ꯅꯪꯒꯤ꯫ ꯌꯥꯎꯔꯦ, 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 ꯌꯥꯎꯔꯦ꯫ ꯉꯈꯥ ꯑꯃ ꯌꯥꯎꯔꯦ꯫ ꯍꯦ, ꯃꯤ ꯏꯟꯗ꯫ ꯂꯣꯏ ꯀꯥꯟꯅꯔꯦ꯫ ꯂꯣꯏꯁꯜꯂꯛꯑꯕꯩ꯫ ꯑꯗꯨꯒ ꯑꯆꯧꯕꯁꯨ ꯇꯥꯗ ꯄꯣꯔꯣꯝ ꯑꯃꯒ꯫ ꯆꯦ ꯁꯄꯅꯥ꯫ ꯑꯣ, ꯆꯦ ꯁꯄꯅꯥ꯫ ꯇꯥꯕꯤꯗꯦ꯫ ꯁꯄꯅꯥ꯫ ꯃꯤ ꯍꯥꯡꯉꯛꯑꯦ, ꯆꯥꯛ ꯆꯥꯅꯕ ꯂꯣꯏ ꯆꯪꯅꯈꯤꯕꯒꯤ꯫ ꯀꯌꯥꯝ ꯂꯩꯒꯦ? ꯍꯥ? ꯏꯅꯥꯎ ꯃꯆꯥ꯫ ꯍꯣꯏ, ꯏꯅꯥꯎ ꯃꯆꯥ꯫ ꯆꯥꯛ ꯆꯥꯔꯕꯣ? ꯆꯥꯔꯦ? ꯅꯪ ꯅꯆꯥꯅꯨꯄꯥꯗꯨꯗꯤ? ꯑꯩ ꯏꯆꯥꯅꯨꯄꯥ ꯂꯩ꯫ ꯃꯕꯣꯛꯀ ꯂꯩꯍꯧꯔꯦ꯫ ꯄꯨꯒ꯫ ꯍꯧꯖꯤꯛꯇꯤ ꯑꯐꯥ ꯑꯐꯥ ꯑꯣꯏꯅꯍꯜꯂꯕꯣ? ꯑꯣꯏꯅꯗꯗꯤ ꯀꯩꯅꯣ꯫ ꯂꯣꯏꯔꯕꯁꯤꯕꯨ꯫ ꯑꯗꯨꯅꯦ꯫ ꯑꯩ ꯑꯣꯏꯗꯤ ꯁꯨꯛꯊꯥ ꯊꯥꯗꯣꯛꯈꯤꯅꯤ꯫ ꯍꯣꯏ, ꯉꯁꯥꯏ ꯂꯧꯁꯜꯂꯦ, ꯑꯩꯗꯤ ꯊꯥꯗꯣꯛꯈꯤꯅꯤ꯫ ꯀꯥꯏ꯫ ꯐꯥꯗꯤ ꯃꯌꯥꯝ ꯂꯩꯔꯤꯌꯦ, ꯐꯥꯕ ꯉꯝꯗꯕ꯫ ꯑꯩꯈꯣꯏ ꯏꯟꯗꯣꯆꯥꯏ ꯉꯥ ꯀꯌꯥꯝ ꯐꯥꯈ꯭ꯔꯖꯥꯠꯅꯣ? ꯅꯥꯎ ꯃꯆꯥ꯫ ꯅꯥꯎ ꯃꯆꯥ꯫ ꯀꯩꯅꯣ ꯁꯥꯟꯅꯁꯤ ꯍꯣꯏꯅ꯫ ꯆꯥꯛ ꯆꯥꯔꯕ꯭ꯔꯣ? ꯏꯟꯗꯣꯆꯥ, ꯅꯪꯗꯤ ꯄꯨꯈꯠꯇ꯭ꯔꯤꯕꯣ? ꯄꯨꯈꯠꯈ꯭ꯔꯦ? ꯌꯥꯝꯃꯦꯅꯦ ꯑꯗꯨꯗꯤ꯫ ꯑꯆꯧꯕ ꯐꯥꯗꯕ꯭ꯔꯣ? ꯆꯠꯂꯒꯦ꯫ ꯑꯌꯥ꯫ ꯆꯠꯂꯁꯤ ꯂꯥꯛꯑꯣ꯫ ꯃꯤ ꯏꯇꯥꯛ ꯇꯥꯛꯁꯜꯂꯛꯑꯦ꯫ ꯆꯥꯛ ꯆꯥꯕ ꯁꯨꯝ ꯂꯣꯏ ꯆꯪꯅꯈ꯭ꯔꯦꯕ꯫ ꯁꯤꯗ ꯏꯁꯤꯡ ꯑꯣꯏꯔ ꯃꯥꯜꯂꯦ ꯊꯥꯖꯟꯗꯣꯏꯁꯦ꯫ ꯑꯁ, ꯑꯁ꯫ ꯑꯁ, ꯑꯁ꯫ ꯆꯣꯡꯈ꯭ꯔꯦ, ꯁꯣꯜꯂꯅꯤ, ꯁꯣꯜꯂꯅꯤ ꯍꯥꯏꯁꯦ꯫ ꯌꯥꯎꯋꯦ꯫ ꯃꯤꯗꯤ ꯄꯣꯔꯣꯝ ꯄꯪꯐꯥ ꯐꯥꯏ, ꯅꯣꯏꯗꯤ ꯑꯝꯇ ꯐꯥꯗꯦ꯫ ꯇꯜꯂꯤꯕꯣ꯫ ꯐꯤꯕꯝꯁꯦ ꯇꯩ꯫ ꯆꯥꯛ ꯆꯥꯎꯔꯕꯣ? ꯐꯔꯦ꯫ ꯏꯃꯥ, ꯑꯃ ꯀꯩꯅꯣ ꯑꯃ ꯌꯥꯎ, ꯄꯣꯔꯣꯝ ꯅꯠꯇ꯭ꯔꯣ? ꯄꯪꯌꯥꯎ ꯌꯥꯎꯏ ꯃꯣꯏꯗꯤ꯫ ꯂꯥꯛꯄꯒ ꯄꯣꯔꯣꯝ ꯃꯝꯂꯛꯈ꯭ꯔꯦ꯫ ꯑꯁ, ꯈꯨꯗꯥꯅ ꯐꯥꯕ ꯉꯥ꯫ ꯃꯥꯒꯤ ꯏꯔꯨꯞꯄꯒ ꯐꯥꯕ ꯉꯥ꯫ ꯀꯌꯥ ꯆꯥꯎꯋꯦ, ꯉꯥꯃꯨ ꯃꯉꯥ, ꯇꯨꯡꯍꯟꯕꯤ ꯑꯃ, ꯄꯣꯔꯣꯝ ꯑꯃ꯫ ꯂꯩꯔꯦ꯫ ꯑꯗꯨꯅ ꯐꯥꯕ꯫ ꯐꯥꯔꯨꯕꯩ ꯁꯛꯁꯤꯗꯤ ꯀꯣꯂꯥꯞ ꯇꯥꯔꯦ꯫ ꯂꯪꯕ ꯑꯃꯁꯨ ꯌꯥꯎꯔꯦ꯫ ꯃꯌꯥꯝ ꯉꯥ ꯐꯥꯕ ꯂꯣꯏꯔꯦ꯫ ꯑꯃꯨꯛ ꯍꯜꯂꯦ ꯌꯨꯝꯗ꯫ ꯏꯁ, ꯌꯨꯝꯗꯒ ꯍꯥꯏꯗ꯭ꯔꯣ? ꯃꯥꯁꯤ ꯂꯩꯔꯦ꯫ ꯉꯥ ꯃꯆꯥ꯫ ꯅꯝꯐꯝ ꯅꯝꯃꯛꯇꯔꯦ꯫ ꯑꯗꯣ ꯈꯔ ꯈꯔꯗꯤꯕꯨꯗꯤ ꯁꯨꯝ ꯍꯥꯞꯄꯒ ꯀꯩꯅꯣ ꯇꯧꯔꯛꯑꯒꯦ꯫ ꯑꯗꯣ ꯃꯌꯥꯝ, ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ꯫ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯣ꯫ ꯕꯥꯏ꯫